ꯅꯥꯒꯥ ꯃꯤꯆꯝ ꯇꯔꯨꯛ ꯍꯥꯠꯄꯒꯤ NIAꯅ ꯂꯧꯈꯠꯄ ꯀꯦꯁꯇ ꯐꯥꯈꯤꯕ ꯃꯇꯩ ꯃꯅꯥꯎ ꯒꯨꯋꯥꯍꯥꯇꯤꯒꯤ ꯖꯦꯜꯗ ꯔꯤꯃꯥꯟꯗ ꯇꯧꯈ꯭ꯔꯦ꯫ ꯅꯦꯝꯆꯥ ꯀꯤꯞꯒꯦꯟ ꯂꯧꯊꯣꯛꯅꯕ UNCꯅ ꯒꯚꯔꯅꯔꯗ ꯇꯛꯁꯤꯟꯈ꯭ꯔꯦ꯫ TNLAꯅ ꯃ꯭ꯌꯥꯟꯃꯥꯔ ꯍꯨꯟꯇꯥꯒ ꯏꯪ ꯇꯞꯄꯒꯤ ꯋꯥꯔꯤ ꯁꯥꯟꯅꯕ ꯍꯧꯈ꯭ꯔꯦ꯫ ꯃꯤꯁꯥꯏꯜ ꯑꯦꯇꯦꯛꯇ ꯏꯟꯗꯤꯌꯥꯒꯤ ꯃꯤꯑꯣꯏ ꯃꯔꯤ ꯍꯥꯠꯈ꯭ꯔꯕ ꯃꯇꯨꯡ ꯔꯁꯤꯌꯥꯒꯤ ꯗꯤꯄ꯭ꯂꯣꯃꯦꯠ ꯏꯟꯗꯤꯌꯥꯅ ꯁꯃꯣꯟ ꯇꯧꯈ꯭ꯔꯦ꯫ ꯐꯤꯐꯥꯅ ꯑꯥꯔꯖꯦꯟꯇꯤꯅꯥꯒꯤ ꯁꯥꯟꯅꯔꯣꯏ ꯈꯔꯒꯤ ꯃꯊꯛꯇ ꯊꯤꯖꯤꯟꯕꯒꯤ ꯊꯕꯛ ꯆꯠꯊꯔꯒꯅꯤ꯫ ꯅꯥꯒꯥ ꯃꯤꯆꯝ ꯇꯔꯨꯛ ꯍꯥꯠꯄꯒꯤ NIAꯅ ꯂꯧꯈꯠꯄ ꯀꯦꯁꯇ ꯐꯥꯈꯤꯕ ꯃꯇꯩ ꯃꯅꯥꯎ ꯒꯨꯋꯥꯍꯥꯇꯤꯒꯤ ꯖꯦꯜꯗ ꯔꯤꯃꯥꯟꯗ ꯇꯧꯈ꯭ꯔꯦ꯫ ꯍꯧꯈꯤꯕ ꯃꯦ 13ꯒꯤ ꯅꯨꯃꯤꯠ ꯌꯨꯡꯂꯛꯄꯗ ꯂꯥꯏꯂꯨꯟ ꯋꯥꯏꯐꯩ ꯀꯨꯀꯤ ꯈꯨꯜꯗꯒꯤ ꯈꯨꯜ ꯑꯁꯤꯒꯤ ꯈꯨꯟꯖꯥ ꯅꯨꯄꯥ ꯅꯨꯄꯤꯁꯤꯡꯅ ꯍꯥꯟꯅ ꯐꯥꯔꯕ ꯃꯇꯨꯡꯗ ꯈꯨꯠꯂꯥꯏ ꯄꯥꯏꯕ ꯀꯨꯀꯤ ꯇꯦꯔꯣꯔꯤꯁ ꯈꯨꯠꯄꯨ ꯑꯃꯗ ꯃꯃꯤꯠ ꯑꯃꯁꯨꯡ ꯃꯈꯨꯠ ꯄꯨꯜꯂꯒ ꯁꯤꯟꯅꯈꯤꯕꯗꯒꯤ ꯃꯤꯍꯥꯠ ꯊꯤꯅ ꯍꯥꯠꯂꯕ ꯃꯇꯨꯡ, ꯃꯃꯥꯡ ꯊꯥꯒꯤ 10ꯗ ꯈꯨꯜ ꯑꯁꯤꯒꯤ ꯃꯐꯝ ꯑꯃꯗꯒꯤ ꯐꯪꯈꯤꯕ ꯄꯥꯁꯇꯔ ꯑꯅꯤ ꯌꯥꯎꯅ ꯅꯥꯒꯥ ꯃꯤꯆꯝ ꯇꯔꯨꯛꯀꯤ ꯃꯇꯥꯡꯗ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯂꯧꯈꯠꯄ case regular case number 7 of 2026ꯀ ꯃꯔꯤ ꯂꯩꯅꯅ ꯊꯥ ꯑꯁꯤꯒꯤ 18 ꯐꯥꯎꯕꯗ ꯄꯨꯟꯅ ꯐꯥꯈꯤꯕ ꯃꯤꯑꯣꯏ ꯃꯔꯤꯒꯤ ꯃꯅꯨꯡꯗ ꯏꯍꯥꯟ ꯍꯥꯟꯅ ꯊꯥ ꯑꯁꯤꯒꯤ 10ꯒꯤ ꯑꯌꯨꯛꯇ ꯂꯥꯏꯂꯨꯟ ꯋꯥꯏꯐꯩ ꯈꯨꯜꯗꯒꯤ ꯐꯥꯈꯤꯕ ꯋꯥꯊꯝ ꯄ꯭ꯔꯗꯤꯞ, 40, ꯑꯄꯣꯛꯄ W ꯇꯣꯝꯕꯤ ꯑꯃꯁꯨꯡ ꯃꯍꯥꯛꯀꯤ ꯂꯣꯏꯅꯕꯤ ꯋꯥꯊꯝ ꯑꯣꯡꯕꯤ ꯑꯌꯤꯡꯕꯤꯕꯨ NIAꯒꯤ ꯁ꯭ꯄꯦꯁꯤꯑꯦꯜ ꯀꯣꯔꯠꯅ ꯒꯨꯋꯥꯍꯥꯇꯤꯒꯤ ꯖꯦꯜ ꯑꯃꯒꯤ ꯀꯁꯇꯗꯤꯗ ꯊꯝꯅꯕ ꯔꯤꯃꯥꯟꯗ ꯄꯤꯈ꯭ꯔꯦ꯫ ꯃꯈꯣꯏ ꯑꯅꯤ ꯀꯦꯁ ꯑꯁꯤꯒ ꯃꯔꯤ ꯂꯩꯅꯅ ꯐꯥꯔꯕ ꯃꯇꯨꯡꯗ NIAꯅ ꯃꯈꯣꯏꯒꯤ ꯁ꯭ꯄꯦꯁꯤꯑꯦꯜ ꯀꯣꯔꯠꯇ ꯄꯨꯊꯣꯛꯂꯒ ꯀꯁꯇꯗꯤꯌꯦꯜ ꯏꯟꯇ꯭ꯔꯣꯒꯦꯁꯟ ꯆꯠꯊꯅꯕꯒꯤꯗꯃꯛ NIAꯒꯤ ꯀꯁꯇꯗꯤꯗ ꯔꯤꯃꯥꯟꯗ ꯇꯧꯕꯤꯅꯕ ꯄ꯭ꯔꯦꯌꯔ ꯇꯧꯈꯤꯕꯅꯤ꯫ NIAꯒꯤ ꯃꯥꯏꯀꯩꯗꯒꯤ ꯇꯧꯔꯛꯄ ꯄ꯭ꯔꯦꯌꯔ ꯑꯁꯤꯗ ꯀꯣꯔꯠꯅꯁꯨ ꯑꯌꯥꯕ ꯄꯤꯔꯗꯨꯅ ꯃꯈꯣꯏ ꯑꯅꯤꯕꯨ ꯉꯁꯤ ꯖꯨꯂꯥꯏ 21, 2026 ꯐꯥꯎꯕ NIAꯒꯤ ꯀꯁꯇꯗꯤꯗ ꯔꯤꯃꯥꯟꯗ ꯇꯧꯈꯤꯕꯅꯤ꯫ ꯀꯣꯔꯠꯀꯤ ꯑꯌꯥꯕ ꯃꯇꯨꯡ ꯏꯟꯅ ꯃꯈꯣꯏ ꯑꯅꯤꯒꯤ ꯀꯁꯇꯗꯤ ꯔꯤꯃꯥꯟꯗꯒꯤ ꯃꯇꯝ ꯉꯁꯤ ꯂꯣꯏꯔꯗꯨꯅ ꯊꯧꯕꯥꯜ ꯗꯤꯁꯇ꯭ꯔꯤꯛꯀꯤ ꯈꯥꯉꯕꯣꯛꯇ ꯂꯩꯕ ꯑꯦꯖꯦꯟꯁꯤ ꯑꯁꯤꯒꯤ ꯁ꯭ꯄꯦꯁꯤꯑꯦꯜ ꯀꯣꯔꯠꯇ NIAꯅ ꯖꯨꯗꯤꯁꯤꯌꯦꯜ ꯀꯁꯇꯗꯤ ꯔꯤꯃꯥꯟꯗ ꯄ꯭ꯔꯦꯌꯔ ꯇꯧꯔꯗꯨꯅ ꯄꯨꯊꯣꯔꯛꯄꯗ ꯀꯣꯔꯠꯅ ꯃꯈꯣꯏꯕꯨ ꯒꯨꯋꯥꯍꯥꯇꯤꯗ ꯂꯩꯕ ꯖꯦꯜ ꯑꯃꯒꯤ ꯖꯨꯗꯤꯁꯤꯌꯦꯜ ꯀꯁꯇꯗꯤꯗ ꯔꯤꯃꯥꯟꯗ ꯇꯧꯔꯛꯈꯤꯕꯅꯤ ꯍꯥꯏꯔꯤ꯫ ꯃꯈꯣꯏ ꯑꯅꯤꯒꯤ ꯃꯅꯨꯡꯗ W ꯄ꯭ꯔꯗꯤꯞꯅ ꯁꯦꯟꯖꯝ ꯆꯤꯔꯥꯡ ꯃꯅꯤꯡ ꯂꯩꯀꯥꯏꯗꯒꯤꯅꯤ, ꯑꯗꯨꯒ ꯃꯍꯥꯛꯀꯤ ꯂꯣꯏꯅꯕꯤ ꯑꯌꯤꯡꯕꯤꯅ ꯄꯥꯠꯁꯣꯏ PSꯀꯤ ꯃꯅꯨꯡ ꯆꯟꯕ ꯈꯥꯏꯗꯦꯝꯗꯒꯤꯅꯤ꯫ ꯑꯗꯨꯕꯨ ꯆꯍꯤ ꯀꯌꯥꯒꯤ ꯃꯃꯥꯡꯗꯒꯤ ꯃꯈꯣꯏ ꯑꯅꯤ ꯈ꯭ꯔꯤꯁꯇꯤꯌꯥꯟ ꯂꯥꯏꯅꯤꯡ ꯂꯧꯗꯨꯅ ꯂꯥꯏꯂꯨꯟ ꯋꯥꯏꯐꯩ ꯀꯨꯀꯤ ꯈꯨꯜꯗ ꯂꯩꯔꯛꯈꯤꯕꯅꯤ꯫ ꯃꯈꯣꯏ ꯑꯅꯤ ꯐꯥꯗꯨꯅ ꯋꯥꯍꯪ ꯄꯥꯎꯍꯪ ꯆꯠꯊꯔꯛꯂꯕ ꯃꯇꯨꯡ ꯊꯥ ꯑꯁꯤꯒꯤ 18ꯗ ꯀꯦꯁ ꯑꯁꯤꯗ ꯆꯦꯟꯅꯕꯅꯤ ꯍꯥꯏꯕ ꯂꯥꯏꯂꯨꯟ ꯋꯥꯏꯐꯩ ꯈꯨꯜꯗꯒꯤ ꯂꯨꯡꯒꯧꯂꯥꯟ ꯕꯥꯏꯐꯩ ꯑꯄꯣꯛꯄ ꯄꯥꯎꯊꯦꯟꯀꯝ ꯕꯥꯏꯐꯩ ꯑꯃꯁꯨꯡ ꯂꯩꯃꯈꯣꯡꯒꯤ ꯃꯣꯜꯍꯣꯏ ꯈꯨꯜꯗꯒꯤ ꯂꯣꯟꯃꯤꯟꯊꯥꯡ ꯁꯤꯠꯂꯧ ꯑꯦꯂꯥꯏꯁ ꯖꯦꯛ ꯑꯄꯣꯛꯄ ꯄꯥꯎꯂꯦꯟ ꯁꯤꯠꯂꯧꯕꯨꯁꯨ NIAꯅ ꯐꯥꯒꯠꯈꯤꯕꯅꯤ꯫ ꯃꯈꯣꯏ ꯑꯅꯤꯗꯤ ꯀꯦꯁ ꯑꯁꯤꯒꯤ IOꯅ ꯄ꯭ꯔꯦꯌꯔ ꯇꯧꯔꯛꯄꯒꯤ ꯃꯇꯨꯡ ꯏꯟꯅ NIAꯒꯤ ꯁ꯭ꯄꯦꯁꯤꯑꯦꯜ ꯀꯣꯔꯠꯅ ꯊꯥ ꯑꯁꯤꯒꯤ 24 ꯐꯥꯎꯕ NIAꯒꯤ ꯀꯁꯇꯗꯤꯗ ꯔꯤꯃꯥꯟꯗ ꯄꯤꯔꯛꯄꯗꯒꯤ ꯍꯧꯖꯤꯛꯁꯨ ꯏꯟꯇꯔꯣꯒꯦꯁꯟ ꯆꯠꯊꯔꯛꯂꯤꯕꯅꯤ꯫ ꯅꯦꯝꯆꯥ ꯀꯤꯞꯒꯦꯟ ꯂꯧꯊꯣꯛꯅꯕ UNCꯅ ꯒꯚꯔꯅꯔꯗ ꯇꯛꯁꯤꯟꯈ꯭ꯔꯦ꯫ ꯆꯤꯐ ꯃꯤꯅꯤꯁꯇꯔ ꯋꯥꯏ ꯈꯦꯝꯆꯥꯟꯅ ꯂꯨꯆꯤꯡꯕ ꯃꯅꯤꯄꯨꯔ ꯂꯩꯉꯥꯛꯇ ꯗꯦꯄꯨꯇꯤ ꯆꯤꯐ ꯃꯤꯅꯤꯁꯇꯔ ꯑꯣꯏꯔꯤꯕ ꯅꯦꯝꯆꯥ ꯀꯤꯞꯒꯦꯟꯕꯨ ꯂꯧꯊꯣꯛꯅꯕ ꯌꯨꯅꯥꯏꯇꯦꯗ ꯅꯥꯒꯥ ꯀꯥꯎꯟꯁꯤꯜ, UNCꯅ ꯃꯅꯤꯄꯨꯔꯒꯤ ꯒꯚꯔꯅꯔ ꯑꯖꯣꯏ ꯀꯨꯃꯥꯔ ꯚꯜꯂꯥꯗ ꯆꯦꯔꯣꯜ ꯑꯃ ꯄꯤꯁꯤꯟꯗꯨꯅ ꯇꯛꯁꯤꯟꯈ꯭ꯔꯦ꯫ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 164(1)ꯅ ꯒꯚꯔꯅꯔꯗ ꯄꯤꯔꯤꯕ ꯄꯥꯋꯔ ꯁꯤꯖꯤꯟꯅꯗꯨꯅ ꯗꯦꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯕꯨ ꯂꯤꯒꯦꯜ ꯒ꯭ꯔꯥꯎꯟ ꯑꯃꯁꯨꯡ ꯀꯣꯟꯁꯇꯤꯇ꯭ꯌꯨꯁꯅꯦꯜ ꯃꯣꯔꯦꯂꯤꯇꯤ ꯊꯨꯒꯥꯏꯕꯒꯤ ꯃꯔꯥꯜꯗ ꯂꯧꯊꯣꯛꯐꯝ ꯊꯣꯛꯏ ꯍꯥꯏꯅ UNCꯅ ꯆꯦꯔꯣꯜ ꯑꯗꯨꯅ ꯇꯛꯁꯤꯜꯂꯤ꯫ ꯃꯦ 13, 2026ꯇ ꯈꯨꯠꯂꯥꯏ ꯄꯥꯏꯗꯕ ꯅꯥꯒꯥ ꯃꯤꯆꯝꯁꯤꯡꯕꯨ ꯐꯥꯔꯕ ꯃꯇꯨꯡꯗ ꯇꯔꯨꯛ ꯑꯃ ꯇꯝꯊꯤꯅ ꯍꯥꯠꯈꯤꯕ ꯑꯗꯨ ꯅꯦꯝꯆꯥ ꯀꯤꯞꯒꯦꯟꯒꯤ ꯃꯄꯨꯔꯣꯏꯕꯅ ST ꯊꯥꯡꯕꯣꯏ ꯀꯤꯞꯒꯦꯟꯅ ꯂꯨꯆꯤꯡꯕ ꯀꯨꯀꯤ ꯅꯦꯁꯅꯦꯜ ꯐ꯭ꯔꯟꯠ ꯄ꯭ꯔꯁꯤꯗꯦꯟꯠ ꯒ꯭ꯔꯨꯞ, KNFP, ꯆꯦꯟꯅꯕ ꯃꯔꯝꯅ ꯊꯧꯗꯣꯛ ꯑꯁꯤꯒꯤ ꯃꯇꯥꯡꯗ ꯊꯤꯒꯠꯄ ꯃꯇꯝꯗ ꯃꯍꯥꯛꯀꯤ ꯅꯨꯄꯤꯅ ꯗꯦꯄꯨꯇꯤ ꯆꯤꯐ ꯃꯤꯅꯤꯁꯇꯔ ꯑꯣꯏꯗꯨꯅ ꯂꯩꯔꯕꯗꯤ ꯃꯤꯆꯪ ꯃꯤꯈꯥꯏ ꯅꯥꯏꯗꯅ ꯊꯤꯒꯠꯄꯗ ꯑꯌꯦꯠ ꯑꯄꯟ ꯂꯩꯒꯅꯤ ꯍꯥꯏꯕꯒꯤ ꯋꯥꯐꯝ ꯆꯦꯔꯣꯜ ꯑꯗꯨꯗ ꯄꯜꯂꯤ꯫ ꯅꯦꯝꯆꯥ ꯀꯤꯞꯒꯦꯟꯅ ꯃꯤꯅꯤꯁꯇꯔ ꯑꯣꯏꯕ ꯃꯇꯝꯗ ꯀꯣꯟꯁꯇꯤꯇ꯭ꯌꯨꯁꯟ ꯑꯃꯁꯨꯡ ꯂꯣꯒꯤ ꯃꯇꯨꯡ ꯏꯟꯅ ꯃꯤꯄꯨꯝ ꯈꯨꯗꯤꯡꯗ ꯃꯤꯆꯪ ꯃꯤꯈꯥꯏ ꯅꯥꯏꯗꯅ ꯑꯆꯨꯝꯕ ꯇꯧꯒꯅꯤ ꯍꯥꯏꯅ ꯋꯥꯁꯛꯈꯤꯕꯗꯨ ꯃꯍꯥꯛꯀꯤ ꯃꯄꯨꯔꯣꯏꯕꯅ ꯈꯨꯠꯂꯥꯏ ꯄꯥꯏꯕ ꯂꯥꯜꯍꯧꯕ ꯒ꯭ꯔꯨꯞ ꯑꯃꯒꯤ ꯂꯨꯆꯤꯡꯕ ꯑꯣꯏꯗꯨꯅ ꯂꯩꯔꯕꯅꯤꯅ ꯃꯍꯥꯛꯀꯤ ꯋꯥꯁꯛ ꯑꯗꯨ ꯉꯥꯛꯄ ꯉꯝꯒꯗꯧꯔꯤꯕ꯭ꯔꯥ ꯍꯥꯏꯕ ꯋꯥꯐꯝꯗꯨ ꯒꯚꯔꯅꯔꯗ ꯄꯤꯁꯤꯟꯈꯤꯕ ꯆꯦꯔꯣꯜ ꯑꯗꯨꯗ ꯄꯜꯂꯤ꯫ TNLAꯅ ꯃ꯭ꯌꯥꯟꯃꯥꯔ ꯍꯨꯟꯇꯥꯒ ꯏꯪ ꯇꯞꯄꯒꯤ ꯋꯥꯔꯤ ꯁꯥꯟꯅꯕ ꯍꯧꯈ꯭ꯔꯦ꯫ ꯃ꯭ꯌꯥꯟꯃꯥꯔ ꯂꯩꯉꯥꯛꯀꯤ ꯃꯥꯌꯣꯛꯇ ꯂꯥꯟ ꯍꯧꯔꯤꯕ ꯊ꯭ꯔꯤ ꯕ꯭ꯔꯗꯔꯍꯨꯗ ꯑꯦꯂꯥꯌꯟꯁꯇ ꯌꯥꯎꯔꯤꯕ ꯇꯥꯡ ꯅꯦꯁꯅꯦꯜ ꯂꯤꯕꯔꯦꯁꯟ ꯑꯥꯔꯃꯤ, TNLAꯒꯤ ꯃꯤꯍꯨꯠꯁꯤꯡꯅ ꯊꯥ ꯑꯁꯤꯒꯤ 19ꯗ ꯃ꯭ꯌꯥꯟꯃꯥꯔ ꯃꯤꯂꯤꯇꯔꯤ ꯍꯨꯟꯇꯥꯒꯤ ꯄꯤꯁ ꯅꯦꯒꯣꯁꯤꯌꯦꯁꯟ ꯕꯣꯗꯤ ꯑꯃ ꯑꯣꯏꯔꯤꯕ National Solidarity and Peacemaking Negotiation Committee, NSPNCꯒꯤ ꯂꯨꯆꯤꯡꯕꯁꯤꯡꯒ ꯅꯦꯄꯤꯗꯣꯗ ꯎꯅꯈ꯭ꯔꯦ꯫ ꯏꯪ ꯇꯞꯄ ꯄꯨꯔꯛꯅꯕꯒꯤ ꯂꯝꯕꯤꯗ ꯆꯪꯁꯤꯜꯂꯛꯇꯨꯅ ꯋꯥꯔꯤ ꯁꯥꯟꯅꯈꯤꯕ TNLAꯒꯤ ꯃꯤꯍꯨꯠꯄꯨ ꯚꯥꯏꯁ ꯆꯦꯌꯔꯃꯦꯟ 1 ꯂꯦꯐꯇꯦꯅꯦꯟꯠ ꯖꯦꯅꯔꯦꯜ ꯇꯥꯔ ꯖꯣꯠ ꯖꯥꯔꯅ ꯂꯨꯆꯤꯡꯈꯤ, ꯑꯗꯨꯒ ꯃ꯭ꯌꯥꯟꯃꯥꯔ ꯍꯨꯟꯇꯥꯒꯤ ꯃꯤꯍꯨꯠ ꯀꯥꯡꯕꯨꯅ ꯂꯦꯐꯇꯦꯅꯦꯟꯠ ꯖꯦꯅꯔꯦꯜ ꯌꯥꯔ ꯄꯦꯅ ꯂꯨꯆꯤꯡꯈꯤ꯫ TNLAꯒꯤ ꯋꯥꯉꯥꯡꯂꯣꯏ ꯋꯦ ꯎꯅ ꯂꯩꯕꯥꯛꯀꯤ ꯀꯣꯅꯨꯡ ꯅꯦꯄꯤꯗꯣꯗ ꯃ꯭ꯌꯥꯟꯃꯥꯔ ꯍꯨꯟꯇꯥꯒꯤ ꯃꯤꯍꯨꯠꯁꯤꯡꯒ ꯋꯥꯔꯤ ꯁꯥꯟꯅꯈꯤꯕ ꯑꯗꯨꯗ ꯀꯔꯤ ꯍꯤꯔꯝꯗꯅꯣ ꯍꯥꯏꯕꯒꯤ ꯆꯞ ꯆꯥꯕ ꯄꯥꯎꯗꯝꯗꯤ ꯐꯪꯗ꯭ꯔꯤ꯫ TNLAꯒꯤ ꯃꯤꯍꯨꯠꯁꯤꯡꯅ ꯍꯜꯂꯛꯂꯕ ꯇꯨꯡꯗ ꯀꯔꯤ ꯑꯦꯖꯦꯟꯗꯥꯗ ꯋꯥꯔꯤ ꯁꯥꯟꯅꯈꯤ ꯍꯥꯏꯕꯗꯨ ꯈꯪꯂꯒꯅꯤ ꯍꯥꯏꯈꯤ꯫ ꯐꯤꯐꯥꯅ ꯑꯥꯔꯖꯦꯟꯇꯤꯅꯥꯒꯤ ꯁꯥꯟꯅꯔꯣꯏ ꯈꯔꯒꯤ ꯃꯊꯛꯇ ꯊꯤꯖꯤꯟꯕꯒꯤ ꯊꯕꯛ ꯆꯠꯊꯔꯒꯅꯤ꯫ ꯐꯤꯐꯥ ꯋꯥꯔꯜ ꯀꯞ 2026ꯀꯤ ꯐꯥꯏꯅꯦꯜꯗ ꯁ꯭ꯄꯦꯟꯒꯤ ꯃꯈꯨꯠꯇ ꯃꯥꯏꯊꯤꯕ ꯅꯪꯈ꯭ꯔꯕ ꯃꯇꯨꯡ, ꯑꯥꯔꯖꯦꯟꯇꯤꯅꯥꯒꯤ ꯁꯥꯟꯅꯔꯣꯏꯁꯤꯡꯅ ꯆꯠꯊꯈꯤꯕ ꯚꯥꯏꯑꯣꯂꯦꯟꯁꯀꯤ ꯑꯣꯏꯕ ꯊꯧꯑꯣꯡꯁꯤꯡ ꯑꯗꯨꯒ ꯃꯔꯤ ꯂꯩꯅꯅ ꯏꯟꯇꯔꯅꯦꯁꯅꯦꯜ ꯐꯨꯠꯕꯣꯜ ꯑꯦꯁꯣꯁꯤꯌꯦꯁꯟ, ꯐꯤꯐꯥꯅ ꯑꯥꯔꯖꯦꯟꯇꯤꯅꯥꯒꯤ ꯁꯥꯟꯅꯔꯣꯏ ꯈꯔꯒꯤ ꯃꯊꯛꯇ ꯊꯤꯖꯤꯟꯕꯒꯤ ꯊꯕꯛ ꯆꯠꯊꯕ ꯍꯧꯔꯒꯅꯤ ꯍꯥꯏꯔꯤ꯫ ꯁ꯭ꯄꯦꯟ ꯑꯃꯁꯨꯡ ꯑꯥꯔꯖꯦꯟꯇꯤꯅꯥꯒꯤ ꯃꯔꯛꯇ ꯃꯦꯠꯂꯥꯏꯐ ꯁ꯭ꯇꯦꯗꯤꯌꯝꯗ ꯁ꯭ꯄꯦꯟ ꯑꯃꯁꯨꯡ ꯑꯥꯔꯖꯦꯟꯇꯤꯅꯥꯒꯤ ꯃꯔꯛꯇ ꯁꯥꯟꯅꯈꯤꯕ ꯐꯥꯏꯅꯦꯜ ꯃꯦꯆ ꯑꯗꯨꯒꯤ ꯑꯣꯏꯅ ꯅꯥꯀꯜ ꯑꯅꯤꯅ ꯑꯀꯟꯕ ꯃꯑꯣꯡꯗ ꯂꯝꯕꯥ ꯇꯧꯅꯈꯤꯕ ꯑꯗꯨꯒꯤ ꯑꯣꯏꯅ ꯑꯄꯤꯕ ꯑꯔꯣꯏꯕ ꯃꯇꯝ ꯐꯥꯎꯕꯗ ꯄꯟꯖꯜ ꯑꯃꯠꯇ ꯆꯟꯅꯕ ꯉꯝꯗꯅ ꯂꯩꯈꯤ꯫ ꯃꯗꯨꯒꯤ ꯃꯇꯨꯡ ꯑꯦꯛꯁꯇ꯭ꯔꯥ ꯇꯥꯏꯝ ꯁꯥꯟꯅꯈꯤꯕꯗ ꯁ꯭ꯄꯦꯟꯅ ꯑꯥꯔꯖꯦꯟꯇꯤꯅꯥꯕꯨ ꯄꯥꯟꯖꯜ 1-0ꯗ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯂꯕ ꯁ꯭ꯄꯦꯟꯒꯤ ꯁꯥꯟꯅꯔꯣꯏꯁꯤꯡꯗ ꯃꯦꯗꯜ ꯄꯤꯗꯨꯅ ꯄꯨꯛꯅꯤꯡ ꯊꯧꯒꯠꯇ꯭ꯔꯤꯉꯩꯒꯤ ꯃꯥꯡꯑꯣꯏꯅꯅ ꯑꯥꯔꯖꯦꯟꯇꯤꯅꯥꯅ ꯑꯃꯗꯤ ꯁ꯭ꯄꯦꯟꯒꯤ ꯁꯥꯟꯅꯔꯣꯏꯁꯤꯡꯒꯤ ꯃꯔꯛꯇ ꯄꯥꯝꯗꯕ ꯊꯧꯗꯣꯛꯁꯤꯡ ꯊꯣꯛꯈꯤ꯫ ꯃꯗꯨꯗ ꯁ꯭ꯄꯦꯟꯒꯤ ꯁꯥꯟꯅꯔꯣꯏ ꯗꯥꯅꯤ ꯑꯣꯜꯃꯣ, ꯔꯣꯗ꯭ꯔꯤ ꯑꯃꯗꯤ ꯒꯥꯚꯤꯕꯨ ꯑꯥꯔꯖꯦꯟꯇꯤꯅꯥꯒꯤ ꯁꯥꯟꯅꯔꯣꯏꯁꯤꯡꯅ ꯃꯉꯛꯁꯝ ꯄꯥꯏꯗꯨꯅ ꯏꯟꯕ ꯑꯃꯗꯤ ꯂꯩꯃꯥꯏꯗ ꯏꯟꯊꯨꯕ ꯎꯈꯤ꯫ ꯊꯧꯗꯣꯛ ꯑꯗꯨꯗ ꯑꯥꯔꯖꯦꯟꯇꯤꯅꯥꯒꯤ ꯐꯨꯜ ꯕꯦꯛ ꯅꯥꯍꯨꯜ ꯃꯣꯂꯤꯅꯥ, ꯃꯤꯗꯐꯤꯜꯗꯔ ꯂꯤꯌꯦꯟꯗ꯭ꯔꯣ ꯄꯥꯔꯦꯗꯦꯁ ꯑꯃꯗꯤ ꯑꯥꯔꯖꯦꯟꯇꯤꯅꯥꯒꯤ ꯑꯦꯁꯤꯁꯇꯦꯟꯠ ꯐꯥꯕꯤꯌꯥꯟ ꯑꯌꯥꯂꯥ ꯍꯛꯊꯦꯡꯅꯅ ꯆꯦꯟꯅꯕ ꯎꯈꯤ꯫ ꯃꯤꯁꯥꯏꯜ ꯑꯦꯇꯦꯛꯇ ꯏꯟꯗꯤꯌꯥꯒꯤ ꯃꯤꯑꯣꯏ ꯃꯔꯤ ꯍꯥꯠꯈ꯭ꯔꯕ ꯃꯇꯨꯡ ꯔꯁꯤꯌꯥꯒꯤ ꯗꯤꯄ꯭ꯂꯣꯃꯦꯠ ꯏꯟꯗꯤꯌꯥꯅ ꯁꯃꯣꯟ ꯇꯧꯈ꯭ꯔꯦ꯫ ꯌꯨꯀ꯭ꯔꯦꯟꯒꯤ ꯑꯣꯗꯤꯁꯥꯗ ꯂꯩꯕ ꯄꯣꯔꯠꯇ ꯃꯔꯆꯦꯟꯠ ꯚꯦꯁꯦꯜ MV golden ꯂꯤꯑꯣꯅ ꯔꯁꯤꯌꯥꯅ ꯃꯤꯁꯥꯏꯜ ꯑꯦꯇꯦꯛ ꯆꯠꯊꯗꯨꯅ ꯏꯟꯗꯤꯌꯥꯒꯤ ꯃꯤꯑꯣꯏ ꯃꯔꯤ ꯍꯥꯠꯈꯤꯕ ꯑꯃꯗꯤ ꯃꯤꯑꯣꯏ ꯑꯃꯕꯨꯅ ꯑꯁꯣꯛ ꯑꯄꯟ ꯅꯪꯍꯟꯈꯤꯕꯒꯤ ꯊꯧꯗꯣꯛ ꯊꯣꯛꯈ꯭ꯔꯕ ꯃꯇꯨꯡ ꯏꯟꯗꯤꯌꯥ ꯂꯩꯉꯥꯛꯀꯤ ꯃꯥꯏꯀꯩꯗꯒꯤ ꯔꯁꯤꯌꯥꯒꯤ ꯗꯤꯄ꯭ꯂꯣꯃꯦꯠ ꯁꯃꯣꯟ ꯇꯧꯈ꯭ꯔꯦ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯊꯥꯗꯣꯔꯛꯄ ꯆꯦꯔꯣꯜ ꯑꯃꯒꯤ ꯃꯇꯨꯡ ꯏꯟꯅ ꯍꯧꯈꯤꯕ ꯊꯥ ꯑꯁꯤꯒꯤ 19ꯗ ꯌꯨꯀ꯭ꯔꯦꯟꯒꯤ ꯄꯣꯔꯠ ꯊꯥꯗꯣꯛꯇꯨꯅ ꯆꯠꯅꯕ ꯁꯦꯝ ꯁꯥꯔꯤꯉꯩ ꯃꯔꯆꯦꯟꯠ ꯚꯦꯁꯦꯜ MV golden ꯂꯤꯑꯣꯅ ꯔꯁꯤꯌꯥꯅ ꯃꯤꯁꯥꯏꯜ ꯑꯦꯇꯦꯛ ꯆꯠꯊꯕꯗ ꯏꯟꯗꯤꯌꯥꯒꯤ ꯃꯤꯑꯣꯏ ꯃꯔꯤ ꯂꯩꯈꯤꯗ꯭ꯔꯦ ꯍꯥꯏꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯐꯣꯡꯗꯣꯛꯈꯤꯕꯗ ꯔꯁꯤꯌꯥꯅ ꯑꯦꯇꯦꯛ ꯆꯠꯊꯔꯛꯈꯤꯕ ꯃꯔꯆꯦꯟꯠ ꯚꯦꯁꯦꯜ ꯑꯗꯨꯗ ꯏꯟꯗꯤꯌꯥꯒꯤ ꯀ꯭ꯔꯨ ꯃꯦꯝꯕꯔ ꯃꯉꯥ ꯌꯥꯎꯅ ꯄꯨꯟꯅ ꯀ꯭ꯔꯨ ꯃꯦꯝꯕꯔ 17 ꯇꯨꯝꯈꯤ꯫ ꯔꯁꯤꯌꯥꯒꯤ ꯑꯦꯇꯦꯛ ꯑꯗꯨꯗ ꯏꯟꯗꯤꯌꯥꯒꯤ ꯀ꯭ꯔꯨ ꯃꯦꯝꯕꯔ ꯃꯔꯤ ꯂꯩꯈꯤꯗ꯭ꯔꯦ, ꯑꯗꯨꯒ ꯀ꯭ꯔꯨ ꯃꯦꯝꯕꯔ ꯑꯃꯅ ꯑꯁꯣꯛ ꯑꯄꯟ ꯅꯪꯕꯗꯒꯤ ꯍꯧꯖꯤꯛ ꯍꯧꯖꯤꯛ ꯑꯅꯥ ꯂꯥꯌꯦꯡꯒꯤ ꯊꯕꯛ ꯆꯠꯊꯔꯤ꯫ ꯏꯟꯗꯤꯌꯥ ꯂꯩꯉꯥꯛꯀꯤ ꯃꯥꯏꯀꯩꯗꯒꯤ ꯌꯨꯀ꯭ꯔꯦꯟꯗ ꯊꯣꯛꯈꯤꯕ ꯂꯥꯏꯕꯛ ꯊꯤꯕ ꯊꯧꯗꯣꯛ ꯑꯗꯨꯒꯤ ꯃꯇꯥꯡꯗ ꯀꯨꯞꯅ ꯃꯣꯅꯤꯇꯔ ꯇꯧꯕꯒ ꯂꯣꯏꯅꯅ ꯃꯊꯧ ꯇꯥꯕ ꯇꯦꯡꯕꯥꯡ ꯈꯨꯗꯤꯡꯃꯛ ꯄꯥꯡꯅꯅꯕꯒꯤ ꯁꯦꯝ ꯁꯥꯗꯨꯅ ꯂꯩꯔꯤ꯫ ꯂꯥꯏꯕꯛ ꯊꯤꯕ ꯊꯧꯗꯣꯛ ꯑꯗꯨꯗ ꯏꯟꯗꯤꯌꯥꯒꯤ ꯂꯩꯈꯤꯗ꯭ꯔꯕ ꯃꯤꯑꯣꯏ ꯃꯔꯤ ꯑꯗꯨꯒꯤ ꯂꯩꯍꯧꯔꯤꯕ ꯏꯃꯨꯡ ꯃꯅꯨꯡꯅ ꯊꯦꯡꯅꯍꯧꯔꯤꯕ ꯑꯋꯥꯕꯗꯁꯨ ꯁꯔꯨꯛ ꯌꯥꯔꯤ ꯍꯥꯏꯅ ꯐꯣꯡꯗꯣꯛꯂꯗꯨꯅ ꯄꯣꯛꯄꯗꯒꯤ ꯂꯥꯏꯀꯠꯅꯔꯤꯕ ꯏꯟꯗꯤꯌꯥꯒꯤ ꯀ꯭ꯔꯨ ꯃꯦꯝꯕꯔ ꯑꯗꯨ ꯑꯊꯨꯕ ꯃꯇꯝꯗ ꯐꯒꯠꯂꯛꯄ ꯑꯣꯏꯁꯅꯨ ꯍꯥꯏꯅ ꯐꯣꯡꯗꯣꯔꯛꯂꯤ꯫ ꯔꯁꯤꯌꯥꯅ ꯑꯦꯇꯦꯛ ꯆꯠꯊꯗꯨꯅ ꯏꯟꯗꯤꯌꯥꯒꯤ ꯀ꯭ꯔꯨ ꯃꯦꯝꯕꯔ ꯃꯔꯤ ꯍꯥꯠꯈꯤꯕ ꯑꯃꯗꯤ ꯀ꯭ꯔꯨ ꯃꯦꯝꯕꯔ ꯑꯃꯕꯨꯅ ꯑꯁꯣꯛ ꯑꯄꯟ ꯅꯪꯍꯟꯈꯤꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯍꯤꯔꯝ ꯑꯁꯤꯒꯤ ꯃꯇꯥꯡꯗ ꯃꯊꯧ ꯇꯥꯕ ꯊꯕꯛ ꯂꯧꯈꯠꯅꯕꯒꯤꯗꯃꯛ ꯏꯟꯗꯤꯌꯥꯗ ꯂꯩꯔꯤꯕ ꯔꯁꯤꯌꯥꯒꯤ ꯗꯤꯄ꯭ꯂꯣꯃꯦꯠ ꯂꯥꯛꯅꯕ ꯁꯃꯣꯟ ꯇꯧꯈ꯭ꯔꯦ ꯍꯥꯏꯅꯁꯨ ꯐꯣꯡꯗꯣꯔꯛꯂꯤ꯫ ꯑꯃꯔꯣꯝꯗ, ꯔꯁꯤꯌꯥꯅ ꯃꯤꯁꯥꯏꯜ ꯑꯦꯇꯦꯛ ꯆꯠꯊꯔꯛꯈꯤꯕ ꯃꯔꯆꯦꯟꯠ ꯚꯦꯁꯦꯜ ꯑꯗꯨ ꯇꯔꯀꯤꯒꯤ ꯀꯥꯔꯒꯣ ꯚꯦꯁꯦꯜ ꯑꯃꯅꯤ꯫ ꯔꯁꯤꯌꯥꯒꯤ ꯃꯥꯏꯀꯩꯗꯒꯤ Kh-59, Kh-69 cruise missile ꯑꯍꯨꯝ ꯀꯥꯞꯁꯤꯜꯂꯛꯄꯒꯤ ꯃꯅꯨꯡꯗ ꯑꯃꯅ ꯍꯥꯏꯔꯤꯕ ꯏꯟꯗꯤꯌꯥꯒꯤ ꯀ꯭ꯔꯨ ꯃꯦꯝꯕꯔ ꯃꯉꯥ ꯇꯣꯡꯕ ꯀꯃꯔꯁꯤꯌꯦꯜ ꯚꯦꯁꯦꯜ ꯑꯁꯤꯗ ꯄꯥꯟꯗꯨꯅ ꯌꯥꯝꯅ ꯆꯥꯎꯅ ꯑꯃꯥꯡ ꯑꯇꯥ ꯊꯣꯛꯈꯤ꯫ ꯑꯦꯇꯦꯛ ꯑꯁꯤꯗ ꯏꯟꯗꯤꯌꯥꯒꯤ ꯂꯩꯈꯤꯗ꯭ꯔꯕ ꯀ꯭ꯔꯨ ꯃꯦꯝꯕꯔ ꯃꯔꯤ ꯑꯗꯨ ꯊꯥꯔꯒ ꯄꯨꯟꯅ ꯀ꯭ꯔꯨ ꯃꯦꯝꯕꯔ 10 ꯂꯩꯈꯤꯗ꯭ꯔꯦ꯫ ꯃꯅꯤꯄꯨꯔꯒꯤ ꯁꯦꯟꯃꯤꯠꯂꯣꯟ ꯆꯪ ꯐꯪꯅ ꯁꯣꯛꯆꯤꯜꯂꯛꯂꯤꯉꯩꯗ ꯆꯥꯎꯈꯠ ꯊꯧꯔꯥꯡꯗ ꯁꯤꯖꯤꯟꯅꯒꯗꯕ ꯁꯦꯜꯁꯤꯡ ꯊꯥꯖꯤꯜꯂꯛꯂꯤꯕ ꯐꯣꯔꯁꯁꯤꯡ ꯑꯁꯤꯗ ꯊꯥꯗꯔꯤꯕꯅꯤ, ꯄꯗꯃꯁ꯭ꯔꯤ ꯀꯨꯟꯖꯔꯥꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝꯁꯤꯡ ꯑꯁꯤꯒꯤ ꯃꯇꯥꯡꯗ ꯆꯍꯤ ꯀꯌꯥ CRPFꯇ ꯀꯃꯥꯟꯗꯦꯟꯠ ꯐꯥꯎꯕꯒꯤ ꯔꯦꯡꯛꯇ ꯃꯊꯧ ꯄꯥꯡꯊꯣꯔꯛꯈꯤꯕꯤ ꯃꯅꯤꯄꯨꯔꯒꯤ ꯁꯛꯅꯥꯏꯔꯕꯤ ꯋꯦꯠꯂꯤꯐꯇꯔ ꯄꯗꯃꯁ꯭ꯔꯤ ꯑꯦꯟ ꯀꯨꯟꯖꯔꯥꯅꯤꯒ ꯎꯅꯔꯨꯕꯗ ꯃꯍꯥꯛꯅ ꯍꯥꯏ, ꯍꯧꯖꯤꯛ ꯃꯅꯤꯄꯨꯔꯗ ꯀꯣꯕ꯭ꯔꯥ ꯕꯇꯥꯂꯤꯌꯟꯒꯤ ꯄꯔꯁꯅꯦꯜꯁꯤꯡ ꯌꯧꯔꯛꯄꯗꯒꯤ ꯃꯤꯌꯥꯝꯗ ꯀꯔꯤꯅꯣ ꯑꯃꯗꯤ ꯈꯜꯍꯜꯂꯦ꯫ ꯑꯗꯨꯕꯨ ꯃꯅꯤꯄꯨꯔ ꯑꯁꯤ ꯍꯧꯈꯤꯕ ꯆꯍꯤ 10ꯔꯣꯝꯁꯤꯗ ꯃꯅꯤꯡ ꯍꯟꯗꯨꯅ ꯂꯥꯛꯂꯕꯅꯤ꯫ ꯍꯧꯖꯤꯛꯁꯨ ꯄꯦꯇ꯭ꯔꯣꯜ ꯑꯃꯁꯨꯡ LPG ꯐꯪꯗꯕꯒꯤ ꯑꯋꯥꯕ ꯑꯃꯨꯛ ꯍꯟꯅ ꯃꯥꯌꯣꯛꯅꯔꯛꯄ ꯌꯥꯔꯤ꯫ ꯃꯔꯝꯗꯤ ꯃꯍꯧꯁꯥꯒꯨꯝꯅ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯗ꯭ꯔꯤ꯫ ꯇꯁꯦꯡꯅꯃꯛ ꯃꯅꯤꯄꯨꯔ ꯁꯦꯟꯃꯤꯠꯂꯣꯟꯗ ꯑꯗꯨꯛꯀꯤ ꯃꯇꯤꯛ ꯃꯅꯤꯡ ꯍꯟꯈ꯭ꯔꯦ꯫ ꯑꯃꯔꯣꯝꯗ ꯃꯅꯤꯄꯨꯔꯒꯤ ꯃꯤꯌꯥꯝ ꯃꯔꯛꯇꯒꯤ ꯑꯁꯥꯎꯕꯅ ꯍꯦꯜꯂꯛꯂꯤꯕꯁꯤ ꯁꯦꯟꯃꯤꯠꯂꯣꯟꯗ ꯍꯦꯟꯅ ꯁꯣꯛꯆꯤꯟꯈꯤꯕꯅꯁꯨ ꯃꯔꯝ ꯑꯃꯅꯤ꯫ ꯁ꯭ꯇꯦꯠ ꯑꯁꯤꯒꯤ ꯆꯥꯎꯈꯠ ꯊꯧꯔꯥꯡꯒꯤꯗꯃꯛ ꯁꯤꯖꯤꯟꯅꯒꯗꯕ ꯁꯦꯟꯐꯝꯁꯤꯡ ꯊꯥꯖꯤꯜꯂꯛꯇꯨꯅ ꯗꯤꯄ꯭ꯂꯣꯏ ꯇꯧꯔꯤꯕ ꯐꯣꯔꯁꯁꯤꯡ ꯑꯁꯤꯗ ꯊꯥꯗꯔꯤꯕꯅꯤ ꯍꯥꯏꯅꯁꯨ ꯒ꯭ꯔꯨꯞ ꯁꯦꯟꯇꯔ CRPF ꯂꯥꯡꯖꯤꯡ ꯑꯆꯧꯕꯗ ꯂꯩꯗꯨꯅ ꯀꯃꯥꯟꯗꯦꯟꯠ ꯑꯣꯏꯔꯝꯕꯗꯒꯤ ꯄꯣꯊꯥꯔꯕ ꯄꯗꯃꯁ꯭ꯔꯤ ꯅꯃꯩꯔꯥꯛꯄꯝ ꯀꯨꯟꯖꯔꯥꯅꯤꯅ ꯐꯣꯡꯗꯣꯔꯛꯂꯤ꯫ ꯄꯥꯎꯆꯦꯁꯤꯒ ꯑꯈꯟꯅꯅ ꯎꯅꯔꯨꯕꯗ ꯄꯗꯃꯁ꯭ꯔꯤ ꯀꯨꯟꯖꯔꯥꯅꯤꯅ ꯃꯈꯥ ꯇꯥꯅ ꯍꯥꯏꯈꯤꯕꯗ, ꯁꯦꯀ꯭ꯌꯨꯔꯤꯇꯤ ꯐꯣꯔꯁꯁꯤꯡꯗ ꯊꯥꯗꯔꯤꯕꯁꯤ ꯊꯥꯗꯕꯁꯨ ꯌꯥꯗꯦ꯫ ꯃꯈꯣꯏꯁꯨ ꯃꯅꯤꯄꯨꯔꯗ ꯃꯌꯨꯝ ꯃꯀꯩ, ꯅꯨꯄꯤ ꯑꯉꯥꯡ ꯊꯥꯗꯣꯛꯂꯒ ꯂꯥꯛꯂꯤꯕꯅꯤ꯫ ꯑꯗꯨꯒ ꯑꯁꯥꯝ ꯔꯥꯏꯐꯜꯁꯀꯤ ꯋꯥꯗꯤ ꯇꯣꯛꯁꯤ, ꯃꯤꯌꯥꯝꯅ ꯈꯪꯅꯔꯦ꯫ ꯑꯗꯨꯕꯨ CRPF ꯑꯃꯗꯤ ꯀꯣꯕ꯭ꯔꯥ ꯑꯣꯏꯒꯦꯔꯥ, ꯃꯈꯣꯏꯗꯗꯤ ꯀꯥꯡꯂꯨꯞ ꯐꯨꯔꯨꯞꯀꯤ ꯈꯦꯟꯅꯕ ꯂꯩꯇꯦ꯫ ꯑꯗꯨꯒ ꯑꯃꯅ ꯖꯝꯃꯨ ꯑꯦꯟ ꯀꯥꯁꯃꯤꯔꯒꯤꯗꯤ ꯑꯌꯥꯝꯕꯅ ꯂꯣꯏꯔꯦ꯫ ꯍꯧꯖꯤꯛꯇꯤ ꯃꯅꯤꯄꯨꯔꯗ ꯂꯥꯜꯍꯧꯕꯁꯤꯡ ꯂꯣꯏꯁꯤꯟꯅꯕ ꯍꯣꯠꯅꯔꯒꯅꯤ ꯍꯥꯏꯕꯁꯤ ꯂꯩꯉꯥꯛꯅꯁꯨ ꯍꯥꯏꯈ꯭ꯔꯦ꯫ ꯃꯁꯤꯗ ꯃꯩꯇꯩ, ꯅꯥꯒꯥ, ꯀꯨꯀꯤ ꯍꯥꯏꯕ ꯂꯩꯔꯣꯏ, ꯂꯣꯒꯤ ꯃꯥꯌꯣꯛꯇ ꯂꯩꯕꯁꯤꯡ ꯄꯨꯝꯅꯃꯛꯇ ꯃꯥꯟꯅꯅ ꯌꯦꯡꯒꯅꯤ꯫ ꯑꯗꯨꯕꯨ ꯃꯈꯣꯏ ꯍꯧꯖꯤꯛ ꯇ꯭ꯔꯦꯅꯤꯡ ꯇꯧꯔꯤ ꯍꯥꯏꯕꯁꯤꯁꯨ ꯇꯧꯗꯕ ꯌꯥꯔꯣꯏ꯫ ꯃꯔꯝꯗꯤ ꯃꯈꯣꯏ ꯑꯇꯣꯞꯄ ꯁ꯭ꯇꯦꯠꯇꯒꯤ ꯂꯥꯛꯄꯅꯤ, ꯃꯅꯤꯄꯨꯔꯕꯨ ꯃꯨꯟꯅ ꯈꯪꯕ ꯅꯠꯇꯦ꯫ ꯆꯠꯂꯣ ꯍꯥꯏꯗꯨꯅ ꯂꯥꯛꯂꯕꯁꯨ ꯀꯗꯥꯏꯗ ꯀꯔꯝꯕ ꯃꯐꯝꯗ ꯆꯠꯀꯗꯕꯅꯣ ꯍꯥꯏꯕ ꯈꯪꯂꯒ ꯂꯥꯛꯈꯤꯕ ꯅꯠꯇꯦ꯫ ꯃꯔꯝ ꯑꯗꯨꯅ ꯂꯝꯗꯝꯁꯤꯒꯤ ꯑꯣꯏꯕ ꯏꯁꯤꯡ ꯅꯨꯡꯁꯤꯠ, ꯑꯦꯔꯤꯌꯥ ꯗꯣꯃꯤꯅꯦꯁꯟꯅꯆꯤꯡꯕ ꯀꯌꯥꯝ ꯆꯥꯎꯕꯅꯣ, ꯀꯅꯥ ꯀꯅꯥꯅꯣ, ꯀꯗꯥꯏꯗ ꯂꯩ, ꯃꯤ ꯀꯌꯥꯝ ꯌꯥꯝꯅ ꯂꯩ ꯍꯥꯏꯕꯅꯆꯤꯡꯕ ꯃꯥꯡꯖꯧꯅꯅ ꯈꯪꯕ ꯆꯪꯏ꯫ ꯁ꯭ꯇꯦꯠꯁꯤꯒꯤ ꯂꯩꯔꯛ ꯈꯨꯜꯂꯛ ꯃꯨꯟꯅ ꯈꯪꯕ ꯆꯪꯏ꯫ GPS ꯍꯥꯞꯂꯒ ꯆꯠꯄ ꯈꯛꯇꯅ ꯌꯥꯔꯣꯏ꯫ ꯋꯥꯐꯝ ꯑꯃꯅ, ꯏꯟꯗꯤꯌꯥꯒꯤ ꯂꯩꯔꯤꯕ ꯁ꯭ꯇꯦꯠꯁꯤꯡꯒ ꯃꯅꯤꯄꯨꯔꯒꯗꯤ ꯌꯥꯝꯅ ꯈꯦꯠꯅꯩ꯫ ꯂꯩꯔꯤꯕ situation, type of control, law and orderꯅꯆꯤꯡꯕ ꯑꯁꯨꯛꯀꯤ ꯃꯇꯤꯛ ꯈꯦꯠꯅꯔꯦ꯫ ꯁ꯭ꯄꯣꯔꯠꯀꯤ ꯂꯝꯗꯗꯤ ꯂꯥꯟꯁꯤꯅ ꯃꯔꯝ ꯑꯣꯏꯔꯒ ꯑꯩꯈꯣꯏꯁꯤ ꯐꯅ ꯌꯥꯝꯅ ꯃꯅꯤꯡ ꯍꯜꯂꯦ꯫ ꯁꯥꯟꯅ ꯈꯣꯠꯅꯕ ꯍꯥꯏꯕꯁꯤꯗꯤ ꯁꯦꯜ ꯂꯩꯕ ꯈꯛꯇꯅ ꯁꯔꯨꯛ ꯌꯥꯕ ꯉꯝꯅꯔꯦ꯫ ꯑꯗꯨꯒ ꯂꯥꯏꯔꯕꯁꯤꯡꯗꯤ ꯐꯖꯅ ꯁꯥꯟꯅꯔꯒꯁꯨ ꯃꯄꯥꯟ ꯊꯣꯛꯇꯨꯅ ꯁꯥꯟꯅꯔꯨꯕ ꯉꯝꯅꯗ꯭ꯔꯦ꯫ ꯅꯦꯁꯅꯦꯜ ꯍꯥꯏꯋꯦꯁꯤꯡ ꯊꯤꯡꯖꯤꯜꯂꯛꯄ ꯑꯃꯗꯤ ꯐ꯭ꯂꯥꯏꯠꯀꯤ ꯇꯤꯀꯦꯠ ꯃꯃꯜ ꯋꯥꯡꯈꯠꯂꯛꯄꯁꯤꯅ ꯃꯄꯥꯟꯗ ꯆꯠꯇꯨꯅ ꯀꯝꯄꯤꯇꯤꯁꯟ ꯀꯌꯥ ꯌꯥꯎꯔꯨꯒꯗꯕ ꯁꯥꯟꯅꯔꯣꯏꯁꯤꯡꯗ ꯈꯨꯗꯣꯡꯆꯥꯗꯕ ꯀꯌꯥ ꯃꯥꯌꯣꯛꯅꯔꯤ꯫ ꯍꯧꯖꯤꯛ ꯐꯥꯎꯕꯗ ꯃꯅꯤꯄꯨꯔꯤ ꯃꯤꯌꯥꯝꯅ ꯊꯦꯡꯅꯔꯤꯕꯁꯤ ꯑꯉꯛꯄ ꯑꯋꯥꯕꯅꯤ꯫ ꯆꯩꯔꯛꯁꯤꯗ ꯅꯣꯡꯖꯨ ꯊꯥ ꯑꯃꯨꯛ ꯂꯥꯛꯂꯦ꯫ ꯃꯍꯥꯛꯅ ꯃꯈꯥ ꯇꯥꯅ ꯍꯥꯏꯈꯤꯕꯗ, ꯏꯟꯗꯤꯌꯥꯁꯤ ꯗꯦꯃꯣꯀ꯭ꯔꯦꯁꯤ ꯆꯠꯄ ꯂꯩꯕꯥꯛꯅꯤ, ꯑꯗꯨꯕꯨ ꯑꯇꯩ ꯂꯩꯕꯥꯛꯀꯗꯤ ꯈꯦꯠꯅꯔꯦ꯫ ꯃꯅꯤꯄꯨꯔꯒꯤ ꯑꯣꯏꯅ ꯃꯍꯧꯁꯥꯒꯨꯝ ꯐꯒꯠꯅꯕ ꯍꯣꯠꯅꯕꯗ ꯈꯔꯗꯤ ꯋꯥꯔꯒꯅꯤ ꯈꯜꯂꯤ꯫ ꯀꯨꯝꯖꯥ 2023ꯒꯤ ꯃꯦ 3 ꯅꯣꯡꯉꯥꯟꯕꯗꯒꯤ ꯃꯅꯤꯄꯨꯔꯗ ꯂꯩꯔꯤꯕ ꯃꯤꯌꯥꯝꯁꯤ ꯑꯣꯟꯊꯣꯛꯄ ꯂꯥꯏꯅꯥ ꯑꯃꯅ ꯅꯥꯔꯕꯅꯤ꯫ ꯃꯁꯥꯒꯤ ꯃꯌꯨꯝꯗ ꯃꯃꯥꯡꯃꯛꯇꯗ ꯃꯩ ꯊꯥꯈꯤꯕ, ꯃꯆꯥ ꯃꯁꯨ ꯃꯄꯨꯔꯣꯏꯕ ꯍꯥꯠꯈꯤꯕ, ꯃꯣꯔꯦꯗ, ꯆꯨꯔꯥꯆꯥꯟꯄꯨꯔꯗ ꯑꯣꯏꯔꯣ ꯊꯣꯛꯂꯤꯕ ꯊꯧꯗꯣꯛꯁꯤꯡꯁꯤꯅ ꯕꯣꯔꯗꯔ ꯑꯦꯔꯤꯌꯥꯗ ꯂꯩꯔꯤꯕ ꯌꯦꯜꯍꯧꯃꯤꯁꯤꯡꯗꯤ ꯑꯣꯟꯊꯣꯛꯄ ꯂꯥꯏꯅꯥ ꯑꯃꯅ ꯅꯥꯔꯦ꯫ ꯀꯔꯤ ꯁꯦꯠꯂꯤ, ꯀꯔꯤ ꯏꯜꯂꯤ ꯈꯪꯗꯅ ꯊꯋꯥꯏ ꯍꯤꯡꯅꯕ ꯂꯥꯟꯖꯦꯟꯅꯔꯛꯂꯤ꯫ ꯐꯤꯕꯝꯁꯤꯗ ꯁꯦꯀ꯭ꯌꯨꯔꯤꯇꯤ ꯐꯣꯔꯁꯅ ꯍꯦꯛꯇ ꯆꯪꯂꯒ ꯀꯟꯇ꯭ꯔꯣꯜ ꯇꯧꯕꯁꯨ ꯂꯨꯔꯝꯕ ꯌꯥꯏ, ꯑꯗꯨꯕꯨ ꯃꯤꯌꯥꯝꯒꯤ ꯐꯤꯕꯝꯗꯤ ꯈꯪꯐꯝ ꯊꯣꯛꯏ꯫ ꯑꯩꯍꯥꯛꯁꯨ ꯀꯨꯝꯖꯥ 1978ꯇꯒꯤ ꯗꯦꯜꯂꯤ, ꯀꯜꯀꯇꯥ, ꯃꯨꯝꯕꯥꯏꯅꯆꯤꯡꯕ ꯁ꯭ꯇꯦꯠ ꯀꯌꯥꯗ ꯂꯩꯔꯨꯔꯦ꯫ ꯆꯍꯤꯁꯤꯒꯤ ꯃꯦ 3ꯗꯒꯤ ꯃꯃꯥꯡ ꯐꯥꯎꯕꯗꯤ ꯃꯄꯥꯟꯗ ꯂꯩꯔꯝꯃꯤ꯫ ꯆꯍꯤꯁꯤꯒꯤ ꯃꯦ 7ꯇ ꯏꯝꯐꯥꯜꯗ ꯂꯥꯛꯄꯅꯤ꯫ ꯃꯦ 17ꯗ ꯂꯥꯡꯖꯤꯡꯒꯤ CRPF group ꯁꯦꯟꯇꯔꯗ ꯖꯣꯏꯟ ꯇꯧꯕꯅꯤ꯫ ꯃꯇꯝꯗꯨꯗ ꯏꯄ꯭ꯋꯥ ꯅꯨꯄꯥꯅ ꯑꯩꯉꯣꯟꯗ ꯀꯨꯀꯤꯅ ꯂꯥꯟ ꯍꯧꯔꯦ, ꯃꯩꯇꯩꯒ ꯂꯥꯟ ꯁꯣꯛꯅꯔꯦ ꯍꯥꯏꯅ ꯐꯣꯟ ꯇꯧꯔꯛꯈꯤ꯫ ꯃꯇꯝꯗꯨꯗ ꯑꯩꯍꯥꯛ ꯅꯣꯛꯅꯤꯡꯈꯤ, ꯑꯗꯨꯕꯨ ꯐꯦꯁꯕꯨꯛꯇ ꯌꯨꯝ ꯃꯩ ꯊꯥꯕ, ꯍꯥꯠꯄ ꯇꯨꯞꯄ ꯀꯌꯥ ꯎꯈꯤ꯫ ꯑꯁꯨꯝꯅ ꯌꯦꯡꯂꯤꯉꯩ ꯅꯨꯃꯤꯗꯥꯡ ꯄꯨꯡ 8 ꯇꯥꯔꯛꯄꯗꯒꯤ ꯅꯦꯠ ꯊꯤꯡꯈ꯭ꯔꯦ ꯍꯥꯏꯗꯨꯅ ꯑꯃꯨꯛ ꯎꯕ ꯐꯪꯈꯤꯗ꯭ꯔꯦ꯫ ꯃꯅꯤꯄꯨꯔꯗ ꯂꯥꯛꯄꯗꯒꯤ ꯑꯩ ꯂꯅꯥꯏ ꯑꯣꯏꯅ ꯁꯔꯚꯦ ꯇꯧꯍꯧꯔꯦ꯫ ꯔꯤꯂꯤꯐ ꯀꯦꯝꯞ ꯂꯩꯔꯤꯕ ꯂꯥꯏꯁꯣꯏ, ꯋꯥꯉꯨꯅꯆꯤꯡꯕ ꯃꯐꯝ ꯀꯌꯥꯗ ꯆꯠꯇꯨꯅ ꯑꯉꯝꯕ ꯁꯦꯟꯐꯝ ꯂꯨꯄꯥ 5000, 10,000 ꯄꯥꯡꯂꯨꯏ꯫ ꯃꯗꯨꯗ ꯃꯈꯣꯏꯅ ꯂꯩꯍꯧꯔꯤꯕ ꯐꯤꯕꯝꯗꯨ ꯑꯣꯟꯊꯣꯛꯅ ꯅꯨꯡꯉꯥꯏꯇꯦ꯫ ꯃꯤ ꯑꯃ ꯂꯥꯛꯄꯒꯤ ꯃꯈꯣꯏꯅ ꯀꯔꯤ ꯇꯧꯒꯅꯤ ꯍꯥꯏꯕ ꯐꯥꯎꯕ ꯈꯪꯈꯤꯗ꯭ꯔꯦ꯫ ꯃꯁꯤꯗꯁꯨ ꯅꯠꯇꯦ, ꯑꯩꯍꯥꯛ ꯏꯁꯥꯅ ꯃꯣꯕ ꯑꯃ ꯊꯦꯡꯅꯕꯗ ꯀꯔꯝꯅ ꯃꯥꯌꯣꯛꯅꯒꯅꯤ ꯍꯥꯏꯕ ꯐꯥꯎꯕꯗ ꯋꯥꯈꯜ ꯇꯥꯅꯅꯕ ꯀꯌꯥ ꯑꯃ ꯃꯈꯣꯏꯗ ꯍꯥꯏꯖꯔꯝꯃꯤ꯫ ꯃꯁꯤꯒꯨꯝꯕ ꯊꯧꯗꯣꯛ ꯊꯣꯛꯂꯛꯄꯗ ꯑꯁꯥꯎꯕ ꯐꯥꯊꯅꯕ ꯍꯣꯠꯅꯒꯗꯕꯅꯤ꯫ ꯐꯤꯕꯝꯁꯤꯗ ꯑꯩꯅ ꯍꯥꯏꯖꯅꯤꯡꯕꯗꯤ, ꯊꯣꯛꯂꯤꯕ ꯋꯥꯊꯣꯛꯁꯤ ꯃꯅꯤꯄꯨꯔꯒꯤ ꯁꯤꯁꯇꯦꯝꯗ ꯃꯀꯣꯛꯇꯒꯤ ꯍꯧꯅ ꯁꯣꯏꯔꯛꯄꯗꯒꯤꯅꯤ꯫ 2023ꯒꯤ ꯃꯦ 3ꯗꯒꯤ ꯍꯧꯖꯤꯛ ꯐꯥꯎꯕꯗ ꯃꯊꯧ ꯇꯧꯗꯕꯒ ꯆꯞ ꯃꯥꯟꯅꯅ ꯂꯩꯕꯒ ꯄꯥꯡꯈꯛ ꯑꯣꯏꯔꯤ꯫ ꯃꯔꯝ ꯑꯗꯨꯅ ꯁꯤꯠꯇꯣꯛꯈꯤꯕ ꯇꯤꯟ ꯍꯟꯖꯤꯜꯂꯛꯂꯣꯏ꯫ ꯐꯤꯖꯤꯀꯦꯜꯂꯤ ꯑꯃꯗꯤ ꯃꯣꯔꯦꯜꯂꯤ ꯄꯨꯟꯅ ꯊꯕꯛ ꯄꯥꯡꯊꯣꯛꯃꯤꯟꯅꯁꯤ ꯍꯥꯏꯅꯁꯨ ꯐꯣꯡꯗꯣꯔꯛꯈꯤ꯫